कळू दे.
ꯂꯣꯏꯔꯦ ꯍꯟꯗꯣꯔꯤꯅꯦ ꯂꯥꯛꯁꯦ ꯃꯟꯗꯤꯒ ꯂꯣꯏ ꯊꯨꯝꯃꯦ ꯃꯟꯗꯤ ꯃꯅꯨꯡꯒꯤꯗꯨ ꯂꯣꯏ ꯊꯨꯝꯃꯦ ꯂꯦꯞꯁꯦ ꯃꯌꯥꯝ ꯌꯥꯝ ꯁꯥꯡꯅ ꯊꯥꯖꯔꯣꯏꯒꯦꯀꯣ ꯁꯨꯝ ꯍꯣꯏ ꯑꯟꯗ꯭ꯔꯣ ꯄꯥꯔꯀꯤꯡ ꯆꯪꯕ ꯉꯁꯥꯏꯗꯕꯨ ꯈꯤꯇꯪ ꯀꯩꯅꯣ ꯇꯧꯖꯔꯛꯑꯝꯒꯦ ꯑꯩ ꯆꯠꯇꯣꯔꯦ ꯒꯥꯔꯤ ꯊꯧꯗꯣꯔꯦꯕ ꯍꯣꯔꯦꯟ ꯁꯥꯏꯀꯜ ꯑꯝꯇ ꯂꯩꯒꯗꯕꯅꯤ Ayun, Hema. ꯆꯝꯃ Belon, nga pa. ꯌꯥꯝ ꯅꯣꯡꯁꯨ ꯑꯃꯨꯛ ꯃꯪꯉꯛꯑꯦꯀꯣ ꯑꯌꯨꯛꯁꯦ ꯈꯣꯡꯁꯤꯁꯨ ꯍꯥꯀꯠꯆꯔꯛꯄꯅ ꯂꯣꯏꯔꯦ ꯚꯤꯗꯤꯑꯣ ꯃꯌꯥꯝ ꯀꯩ ꯍꯥꯏꯇꯥꯔꯦ ꯃꯣꯏ ꯄꯨꯟꯁꯤ ꯍꯥꯏꯒꯗ꯭ꯔꯥ ꯀꯩ ꯍꯥꯏꯗꯣꯏꯅꯣ ꯂꯣꯏ ꯄꯥꯈꯠꯂꯦ ꯆꯥꯎꯔꯛꯄꯒ ꯄꯥꯊꯣꯛꯅꯗꯤ ꯄꯥꯊꯣꯛꯂꯛꯇ꯭ꯔꯕꯅꯦꯕ ꯅꯣꯡꯁꯦ ꯑꯃꯨꯛ ꯆꯨꯔꯛꯀꯗꯧ ꯃꯥꯜꯂꯦ ꯃꯌꯥꯝ ꯁꯤ ꯋꯦꯗꯔꯁꯤꯗ ꯌꯦꯟ ꯊꯣꯡꯕꯒ ꯑꯣꯛ ꯊꯣꯡꯕꯒꯀꯣ ꯐꯖꯅ ꯐꯨꯗꯠꯂꯗꯤꯕ ꯔꯤꯂꯤꯐ ꯀꯦꯝꯗ ꯂꯩꯔꯝꯕꯁꯤꯡꯁꯤ ꯋꯥꯔꯝꯗꯣꯏꯅꯤ ꯁꯨꯃꯥꯏꯅꯒ ꯇꯧꯔꯤꯁꯦ ꯋꯥꯕ ꯉꯥꯛꯇꯅꯦꯕ ꯃꯣꯏ ꯌꯨꯝꯗꯁꯨ ꯂꯩꯕ ꯐꯪꯗꯕꯒꯤ ꯋꯥꯕ ꯏꯁꯤꯡ ꯏꯆꯥꯎꯁꯤꯁꯨ ꯑꯃꯨꯛ ꯌꯥꯝꯅ
ꯑꯟꯗ꯭ꯔꯣ ꯄꯥꯔꯀꯤꯡ ꯌꯥꯝ ꯆꯥꯎꯋꯦ. ꯌꯥꯝ ꯁꯤ ꯋꯥꯡꯈꯩ ꯍꯥꯏ ꯁ꯭ꯀꯨꯜꯒꯤꯗꯤ ꯊꯨꯝꯃꯝꯃꯅꯤ ꯃꯅꯨꯡꯗꯗꯤ. ꯁꯤ ꯁꯣꯝꯗ ꯉꯁꯥꯏ ꯌꯧꯔꯝꯃꯅꯤꯕ. ꯏꯁꯤꯡ ꯊꯨꯝꯕꯒꯤ ꯆꯥꯡꯁꯦ ꯑꯗꯨꯝ ꯍꯦꯟꯒꯠꯂꯦ ꯍꯥꯏꯇꯥꯔꯦ. ꯃꯃꯥꯡ ꯆꯍꯤꯗꯁꯨ ꯑꯗꯨꯝ ꯊꯨꯝꯈꯤꯕ. ꯁꯤ ꯃꯇꯝꯃꯛ ꯁꯤꯗ ꯃꯥꯜꯂꯦ. ꯚꯤꯗꯤꯑꯣ ꯌꯥꯎꯅ ꯃꯌꯥꯝ ꯂꯥꯏꯐꯁꯤ ꯀꯩꯅꯣ ꯁ꯭ꯋꯥꯏ ꯂꯣꯏꯁꯤꯟꯖꯔꯒꯦꯕꯀꯣ. ꯑꯩ ꯁꯨꯝ ꯀꯩꯅꯣ ꯇꯧꯔꯔꯣꯏꯒꯦ. ꯑꯗꯣ ꯃꯌꯥꯝ ꯕ꯭ꯂꯣꯛ ꯑꯣꯏꯅ ꯑꯃꯨꯛ ꯊꯥꯒꯠꯂꯛꯀꯦꯀꯣ ꯁꯤꯒꯤ ꯐꯤꯕꯝꯁꯤꯡꯗꯣ. ꯑꯗꯣ ꯂꯥꯏꯐꯁꯤ ꯀꯩ ꯍꯥꯏꯇꯥꯔꯦ ꯁꯨꯝ ꯊꯥꯅꯤꯡꯉꯤꯁꯦ ꯀꯩꯒꯤꯅꯣ ꯍꯥꯏ ꯀꯥꯟꯗ ꯃꯣꯏ ꯀꯩꯅꯣ ꯕ꯭ꯂꯣꯛ ꯅꯠꯇꯕꯤꯗ ꯔꯤꯌꯦꯜ ꯂꯥꯏꯐꯇ ꯑꯃꯨꯛ ꯔꯤꯌꯦꯜꯗ ꯁꯨꯝ ꯂꯥꯏꯐꯇ ꯊꯥꯖꯅꯤꯡꯕ ꯍꯥꯏꯗꯣ ꯍꯥꯏꯇꯥꯔꯦ. ꯑꯗꯣ ꯊꯝꯖꯔꯒꯦ ꯉꯁꯤꯒꯤ ꯂꯥꯏꯐꯁꯤꯗꯤ ꯃꯌꯥꯝ ꯀꯣ. ꯃꯊꯪꯒꯤ ꯂꯥꯏꯐꯇ ꯑꯃꯨꯛ ꯊꯦꯡꯅꯔꯁꯤ.